ꯊꯝꯕꯥꯜ ꯑꯁꯦꯡꯕꯅꯤ ꯑꯩ ꯅꯪ ꯅꯨꯡꯁꯤꯌꯦ ꯑꯩꯒꯤꯁꯨ ꯈꯜꯂꯣ ꯅꯠꯇꯦ ꯅꯨꯡꯁꯤ ꯍꯥꯏꯕꯁꯦ ꯅꯨꯡꯁꯤ ꯍꯥꯏꯕꯁꯦ ꯀꯥꯏꯗꯕꯗꯣ ꯑꯩꯅ ꯄꯥꯝꯕꯅꯤ ꯅꯨꯡꯁꯤ ꯑꯣꯏꯔꯁꯨ ꯑꯁ ꯅꯪꯗꯤ ꯅꯌꯨꯝ ꯄꯥꯜꯂꯁꯨ ꯅꯆꯥ ꯂꯩꯔꯁꯨ ꯅꯪꯅ ꯁꯛ ꯐꯖꯩ ꯑꯩꯅꯁꯨ ꯉꯥꯎꯍꯟꯅꯤ ꯑꯩꯒꯤꯁꯨ ꯈꯟꯕꯤꯔꯣ ꯑꯁ ꯀꯗꯥꯏ ꯑꯩ ꯊꯤꯗꯅꯦ ꯑꯩꯒꯤ ꯁꯛꯁꯨ ꯑꯩꯒꯤ ꯁꯛꯁꯨ ꯎꯁꯨ ꯎꯗꯦ ꯅꯪꯅ ꯑꯗꯨ ꯊꯤ ꯍꯥꯏꯌꯦ ꯑꯃꯔꯛ ꯇꯥꯃꯣ ꯍꯥꯏꯌꯣꯅꯦ ꯊꯝꯕꯥꯜ ꯇꯥꯃꯣ ꯀꯔꯝ ꯇꯧꯏ ꯑꯗꯨ ꯋꯥꯍꯥꯡ ꯁꯥꯍꯥꯡꯗꯣ ꯅꯨꯡꯉꯥꯏꯕꯅꯤꯅꯦ ꯅꯠꯇꯦ ꯑꯩ ꯑꯗꯨ ꯋꯥꯍꯥꯡ ꯁꯥꯍꯥꯡꯗꯣ ꯇꯥꯅꯤꯡꯗꯦꯅꯦ ꯊꯝꯕꯥꯜ I love you. Kali nang ibu matam punci cunda ayu da taman bi bai ai khal masunu ngai te ai na di I love you na tang da tami amara I love you ya ngapu pi da le yesu oye kai lam dai no ya ngapu pi lam da ꯑꯩꯒꯤꯁꯨ ꯈꯟꯕꯤꯔꯣ ꯊꯝꯕꯥꯜ ꯅꯨꯡꯁꯤꯅ ꯍꯥꯠꯅꯤꯡꯉꯥꯟꯗ ꯆꯥ ꯂꯥꯛꯊꯣꯛꯄ ꯀꯟꯅ ꯆꯥ ꯍꯥꯠꯂꯣ ꯍꯥꯏꯕꯗꯤꯀꯣ ꯅꯪ ꯃꯤ ꯌꯥꯝ ꯍꯥꯠꯅꯤꯡꯉꯗꯤꯀꯣ ꯑꯩꯈꯣꯏꯅꯤ ꯂꯨꯍꯣꯡꯕ ꯀꯥꯟꯗ ꯑꯩꯈꯣꯏ ꯑꯅꯤꯒꯤ ꯆꯥ ꯄꯨꯛꯄ ꯀꯥꯟꯗ ꯍꯜꯂꯛ ꯀꯩꯅꯣ ꯏꯆꯥ ꯂꯥꯛꯊꯣꯛꯄ ꯀꯥꯟꯗ ꯈꯔ ꯇꯥꯕ ꯀꯥꯟꯗ ꯍꯥꯠꯂꯣ ꯑꯗꯨ ꯀꯥꯏꯗꯦ ꯅꯪꯅ ꯃꯤ ꯌꯥꯝ ꯍꯥꯠꯅꯤꯡꯗꯨꯗꯤ